ꯌꯥꯏ꯫ ꯁꯕꯁꯀ꯭ꯔꯥꯏꯕꯔ ꯃꯌꯥꯝ, ꯑꯩ ꯃꯤꯡ ꯑꯦꯂꯦꯛꯁ, ꯑꯦꯂꯦꯛꯁ ꯈꯣꯡꯕꯥꯟꯇꯥꯕꯝ꯫ Thank you, thank you ꯃꯌꯥꯝ ꯁꯕꯁꯀ꯭ꯔꯥꯏꯕ ꯇꯧꯕꯤꯕꯒꯤ꯫ ꯑꯩ 16,700ꯀ ꯈꯔ ꯂꯩꯍꯧꯔꯕꯅꯦ ꯁꯕꯁꯀ꯭ꯔꯥꯏꯕꯔ꯫ ꯅꯍꯥꯟꯁꯤ ꯇꯥꯟꯊꯥ, thank you ꯇꯥꯟꯊꯥ, ꯇꯥꯟꯊꯥꯅ ꯑꯩꯁꯦ ꯏꯟꯇꯔꯚ꯭ꯌꯨ ꯂꯧꯕ ꯂꯥꯛꯑꯦꯕ, ꯀꯩꯅꯣꯗ, ꯄꯤꯄꯜꯁ ꯀ꯭ꯔꯣꯅꯤꯀꯜ ꯄꯦꯄꯔꯗ ꯍꯥꯞꯇꯣꯏꯅꯦꯕ꯫ ꯑꯗꯨꯒꯤ ꯉꯁꯤꯅ ꯑꯍꯥꯟꯕꯅꯤ ꯄꯨꯟꯁꯤꯒꯤ ꯈꯕꯔꯗ ꯌꯥꯎꯔꯛꯇꯣꯏꯁꯦ꯫ ꯑꯗꯣ ꯈꯕꯔꯗꯣ ꯂꯩꯕ ꯆꯠꯂꯅꯤ, ꯑꯗꯨꯒ ꯑꯍꯥꯟꯕ ꯔꯤꯌꯦꯛꯁꯟꯗꯣ ꯑꯩ ꯎꯗ꯭ꯔꯤ, ꯁꯨꯡꯎ ꯎꯗ꯭ꯔꯤꯀꯣ, ꯑꯩ ꯑꯥꯔꯇꯤꯀꯜꯗꯣ ꯁꯨꯡꯎ ꯎꯗ꯭ꯔꯤ꯫ ꯑꯍꯥꯟꯕ ꯑꯣꯏꯅ ꯍꯧꯖꯤꯛ ꯑꯩ ꯂꯩꯕ ꯆꯠꯇꯣꯏꯅꯦ, ꯑꯗꯨꯒ ꯔꯤꯌꯦꯛꯁꯟꯗꯣ, ꯑꯩ ꯏꯁꯥꯒꯤ ꯔꯤꯌꯦꯛꯁꯟꯗꯣ ꯑꯗꯨꯗꯣ ꯐꯤꯂꯝ ꯇꯧꯖꯒꯦ ꯇꯧꯕ꯫ ꯚ꯭ꯂꯣꯒ, ꯑꯩ ꯚ꯭ꯂꯣꯒ ꯇꯧꯗ ꯀꯨꯏꯔꯦꯗꯅ, ꯃꯌꯥꯝꯅꯁꯨ ꯚ꯭ꯂꯣꯒ ꯍꯥꯏꯕꯗꯣ꯫ ꯑꯗꯨ ꯑꯩ ꯏꯟꯇꯔꯚ꯭ꯌꯨꯗ ꯆꯍꯤ 21 ꯍꯥꯏꯗꯣ 22 ꯑꯣꯏ ꯂꯩꯔꯝꯃꯦ꯫ ꯑꯩ ꯅꯍꯥꯟ ꯀꯥꯜꯀꯨꯂꯦꯇꯔ ꯇꯧꯔ ꯍꯣꯠꯂ ꯌꯦꯡꯕ ꯀꯥꯟꯗ 22꯫ ꯁꯟꯁꯦꯅ ꯍꯥꯃꯦꯡꯅ ꯆꯥꯕꯗꯣ ꯇꯧꯗꯣꯔꯦ ꯑꯩ꯫ ꯄꯩꯁꯥ ꯂꯧꯕ ꯀꯥꯎꯔꯦ, ꯄꯩꯁꯥ ꯂꯧꯕ ꯀꯥꯎꯔꯦ꯫ ꯃꯥ! ꯃꯥ, ꯄꯩꯁꯥ ꯄꯤꯌꯣ, ꯈꯕꯔ ꯂꯩꯔꯨꯒꯦ꯫ ꯌꯥ, ꯄꯩꯁꯥ ꯂꯩꯇꯦ꯫ ꯆꯠꯈꯣ, ꯆꯠꯂꯣ, ꯄꯩꯁꯥ ꯂꯩꯇꯦ, ꯆꯠꯂꯣ꯫ ꯅꯣꯡꯉꯥꯟꯕꯒ ꯄꯩꯁꯥ, ꯄꯩꯁꯥ, ꯆꯠ꯫ ꯄꯤꯔꯛꯑꯣ, ꯑꯩ ꯀꯣꯏ, ꯑꯁ꯫ ꯄꯩꯁꯥ, ꯄꯩꯁꯥ ꯀꯔꯤꯅꯣ? ꯑꯩ ꯁꯤꯗ ꯄꯩꯁꯥ꯫ ꯄꯤꯔꯛꯑꯣ꯫ ꯄꯩꯁꯥ, ꯄꯩꯁꯥ ꯀꯔꯤꯅꯣ? ꯑꯩ ꯁꯤꯗ ꯄꯩꯁꯥ꯫ ꯇꯨ, ꯄꯤꯔꯛꯑꯣ꯫ ꯄꯩꯁꯥ ꯂꯧꯔꯛꯑꯦ, ꯄꯩꯁꯥ ꯂꯧꯔꯛꯑꯦ꯫ ꯈꯕꯔ ꯂꯩꯔꯨꯔꯁꯤ, ꯈꯕꯔ ꯂꯩꯕ ꯆꯠꯇꯣꯏ, ꯈꯕꯔ ꯂꯩꯕ꯫ ꯑꯩꯅ ꯅꯨꯡꯗꯥꯡ ꯅꯨꯡꯗꯥꯡ ꯐꯤꯂꯝ ꯇꯧꯔꯤꯁꯦ, ꯑꯌꯨꯛꯁꯤꯗꯤ ꯁꯥ ꯃꯌꯥꯝ ꯇꯨꯝ ꯍꯧꯒꯠꯂꯤꯗꯅ, ꯇꯣ ꯂꯥꯡꯉꯤ ꯃꯌꯥꯝ ꯌꯦꯡꯉꯨ, ꯁꯥ ꯃꯌꯥꯝꯁꯦ, ꯁꯤꯁꯦ ꯂꯣꯏ ꯇꯨꯝꯈ꯭ꯔꯀꯥꯟꯗꯅꯦ ꯚꯤꯗꯤꯑꯣ ꯅꯝꯃꯤ꯫ ꯕꯤꯡꯒꯣ! ꯕꯤꯡꯒꯨ! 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 ꯍꯦꯟꯊꯣꯏꯕ! ꯍꯦꯟꯊꯣꯏꯕ! ꯑꯉꯥꯡ ꯁꯤꯔꯦ, ꯑꯉꯥꯡ ꯁꯤꯔꯦ, ꯑꯉꯥꯡ ꯁꯤꯔꯦ, ꯑꯉꯥꯡ ꯁꯤꯔꯦ꯫ ꯇꯧꯅꯨ, ꯑꯉꯥꯡ ꯍꯥꯠꯀꯅꯨꯅꯦ꯫ ꯉꯁꯤꯅ ꯃꯁꯝ ꯍꯧꯕꯁꯤꯅ ꯏꯄꯥꯅꯦ꯫ ꯄꯥꯁꯋꯥꯔꯗ ꯈꯪꯍꯧꯔꯣꯍꯦ, ꯄꯩꯁꯥ ꯍꯨꯔꯥꯟꯅꯤ ꯍꯥꯏꯅ꯫ ꯅꯪꯁꯤ ꯀꯩꯁꯨ ꯌꯥꯝ ꯖꯨꯒꯣꯠ ꯆꯥꯕ ꯃꯤꯗꯤ ꯑꯣꯏꯔꯝꯃꯣꯏ ꯍꯥ, ꯁꯝꯁꯤꯒ꯫ ꯇꯥꯟꯊꯥ, thank you. ꯇꯥꯟꯊꯥ, thank you, interview ꯇꯧꯕꯤꯕꯒꯤ ꯑꯃꯁꯨꯡ ꯈꯕꯔꯗ ꯍꯥꯞꯄꯤꯕꯒꯤ꯫ Thank you, thank you, ꯇꯥꯟꯊꯥ꯫ Shout out to ꯇꯥꯟꯊꯥ꯫ ꯁꯤꯁꯦ ꯃꯥꯡꯁꯤ ꯆꯤꯜꯂꯤꯅꯤꯗꯅ꯫ ꯇꯨꯡꯁꯦ ꯍꯣꯔꯟ ꯈꯣꯡꯖꯤꯜꯂꯛꯀꯅꯤꯕ꯫ ꯁꯤꯅꯦ ꯑꯩꯅ ꯁꯤꯡꯕ ꯁꯤꯡꯕ ꯍꯥꯏꯁꯦ꯫ ꯌꯥꯝ ꯁꯤꯡꯉꯦꯕ ꯑꯩꯈꯣꯏ ꯁ꯭ꯋꯥꯏꯁꯦ꯫ ꯃꯥꯡꯁꯤ ꯆꯤꯟꯕꯁꯦ ꯍꯣꯔꯟꯁꯦ ꯀꯟ ꯀꯟ ꯈꯣꯡꯉ ꯀꯣꯝꯊꯦ ꯍꯥꯏꯁꯦ ꯃꯣꯏ ꯈꯪꯉꯦꯕ꯫ ꯇꯣ꯫ ꯀꯩꯅꯣ, ꯈꯕꯔꯔꯣ? ꯂꯩꯇꯦ꯫ ꯑꯗꯨꯗꯤ ꯃꯥ ꯀꯥꯏ ꯌꯣꯜꯂꯤ ꯈꯪꯗꯦ꯫ ꯁꯤ ꯒꯣꯂꯥꯏꯁꯦ꯫ ꯒꯣꯂꯥꯏꯗ꯫ ꯑꯣꯀꯦ꯫ ꯑꯩ ꯁꯤ ꯂꯥꯛꯄꯅꯤꯍꯦ, ꯐꯪꯒꯗ꯭ꯔꯅ ꯌꯥꯎꯔꯝꯗ꯭ꯔꯦꯍꯦ꯫ ꯑꯩꯁꯦ ꯖꯒꯣꯏ ꯁꯥꯐꯝꯗꯣ ꯁ꯭ꯋꯥꯏꯗ꯫ ꯌꯥꯅꯤ, ꯌꯥꯅꯤ, ꯈꯣꯡꯕꯤꯔꯣ꯫ ꯈꯣꯡꯕꯤꯌꯨ, ꯃꯥꯡꯗꯁꯨ ꯒꯥꯔꯤ ꯂꯩ꯫ ꯌꯥꯎꯕꯤꯔꯝꯕꯤ, ꯁ꯭ꯋꯥꯏꯗ ꯌꯥꯎꯕꯤꯔꯝꯕꯤ꯫ ꯆꯨꯝꯃꯦꯍꯦ꯫ ꯈꯕꯔ ꯂꯩꯕꯒ ꯍꯩꯇꯦ ꯑꯩꯁꯨ꯫ ꯋꯥ, ꯋꯥ꯫ ꯐꯨꯇꯦꯖꯁꯦ ꯗꯕꯜꯗ ꯂꯧꯒꯦ ꯍꯥ꯫ ꯎꯄꯥꯏ ꯂꯩꯇꯦꯍꯦ, ꯈꯕꯔ ꯂꯩꯐꯝꯁꯦ ꯑꯈꯪꯕꯗ ꯆꯠ ꯇꯥꯕꯅꯤ ꯍꯣꯁꯄꯤꯇꯥꯜꯗ꯫ ꯑꯅꯥ ꯑꯌꯦꯛ ꯃꯌꯥꯝ ꯅꯥꯕ ꯊꯨ ꯊꯨꯅ ꯐꯕꯤꯔꯣ꯫ ꯈꯣꯡ ꯇꯦꯛꯄ, ꯈꯨꯠ ꯇꯦꯛꯄ, ꯌꯥ ꯇꯦꯛꯄ, ꯌꯥ ꯅꯣꯝꯕꯁꯤꯡ ꯂꯣꯏꯅ ꯐꯕ ꯑꯣꯏꯕꯤꯔꯣ꯫ ꯑꯣꯜꯂꯝꯃꯣꯏꯗ꯫ ꯁꯤ ꯂꯩ, ꯁꯤ ꯂꯩ꯫ ꯁꯤ ꯂꯩ, ꯁꯤ ꯂꯩ, ꯁꯤ ꯂꯩ꯫ ꯄꯥꯕꯨꯡ ꯄꯤꯄꯜꯁ ꯀ꯭ꯔꯣꯅꯤꯀꯜꯁꯤ꯫ ꯈꯕꯔꯗꯤ ꯂꯧꯔꯛꯑꯦ, ꯈꯕꯔꯗꯤ ꯂꯧꯔꯛꯑꯦ꯫ ꯑꯁꯥ ꯍꯣꯏꯗ ꯄꯥꯔꯨꯒꯦ꯫ ꯁꯤ ꯃꯐꯝꯗꯨ ꯀꯣꯄꯤꯔꯥꯏꯠ ꯆꯥꯅꯤꯕ, ꯏꯁꯩ ꯀꯣꯄꯤꯔꯥꯏꯠ ꯀ꯭ꯂꯦꯝ ꯂꯥꯛꯀꯅꯤꯕ, ꯏꯁꯩ ꯊꯥꯎꯋꯦꯕ꯫ ꯇꯤꯡꯀꯨꯜ ꯅꯠꯇꯕ ꯋꯥꯈꯜ ꯈꯜꯂꯝꯕꯒꯤ ꯑꯣꯏꯁꯅꯨ꯫ ꯇꯤꯡꯀꯨꯜꯒ ꯍꯥꯏꯁꯤꯗꯤ ꯑꯩꯒꯤ ꯀꯩꯅꯣꯒ ꯍꯥꯞꯄꯦꯕ, ꯕꯦꯅꯔꯒ ꯆꯦꯅꯦꯜꯁꯦ꯫ ꯇꯥꯟꯊꯥ Gossip Town Tengkul is a must follow channel on YouTube. ꯑꯥꯔꯇꯤꯀꯜꯁꯦ ꯄꯥꯅꯤꯡꯕꯁꯤꯡꯅ ꯑꯩ ꯂꯤꯡꯛꯁꯦ ꯗꯤꯁꯀ꯭ꯔꯤꯞꯁꯟꯗ ꯍꯥꯞꯆꯔꯛꯀꯦ꯫ ꯑꯗꯨꯗ ꯑꯗꯨꯝ ꯆꯪꯉ ꯄꯥꯕꯤꯌꯨ꯫ ꯇꯥꯟꯊꯥ, thank you. Thank you ꯍꯥꯞꯄꯤꯕꯒꯤꯁꯤꯗ꯫ ꯑꯩ ꯏꯁꯇ꯭ꯔꯦꯟꯖ ꯍꯣꯕꯤ ꯑꯃꯗꯤ ꯂꯩꯌꯦ꯫ ꯚꯦꯖꯤꯇꯦꯕꯜꯁ ꯂꯩꯕꯁꯦ ꯑꯩ ꯍꯣꯕꯤꯅꯦ꯫ ꯚꯦꯖꯤꯇꯦꯕꯜ ꯂꯩꯕ ꯑꯗꯨꯝ ꯅꯨꯡꯉꯥꯏꯌꯦ꯫ ꯚꯦꯖꯤꯇꯦꯕꯜ ꯍꯥꯏꯗꯕꯤꯗ ꯍꯤꯟꯖꯥꯡ ꯅꯥꯄꯤ ꯍꯥꯏꯕꯗꯤ ꯀꯔꯤ ꯀꯥꯏ? I was broke, I was down, I was hurt, but I'm not fucking well. ꯏꯃꯥꯗꯣ ꯉꯥ ꯁꯦꯝꯕꯗ ꯇꯜꯂꯛꯑꯖꯥꯠꯅꯦ ꯍꯥ, ꯉꯥ ꯀꯧꯇꯥꯕꯅ꯫ ꯌꯥꯏꯗ꯫ ꯏꯃꯥ ꯂꯩꯔꯦ, ꯏꯃꯥ ꯂꯩꯔꯦ꯫ ꯏꯃꯥ, ꯀꯥꯁꯃꯤꯔꯗ ꯀꯩꯅꯣ ꯆꯥ ꯃꯅꯥ ꯍꯦꯛ ꯆꯠꯂꯨꯏꯔꯣ? ꯈꯕꯔꯗ ꯐꯣꯇꯣ ꯌꯥꯎꯕꯩꯁꯦꯀꯣ꯫ ꯈꯕꯔꯗ ꯐꯣꯇꯣ ꯌꯥꯎꯔꯤꯁꯦ ꯍꯥ, ꯑꯩ ꯐꯣꯇꯣꯗꯨꯗ ꯑꯉꯥꯡꯅ ꯑꯦ ꯇꯧꯁꯟꯕ, ꯑꯗꯨꯗꯩ ꯕꯣꯔꯥ ꯌꯣꯝꯁꯟꯗꯣꯔꯝꯅꯤꯅꯦ꯫ ꯑꯩ ꯌꯥꯎꯕ ꯐꯣꯇꯣꯗꯨꯗ ꯁꯤꯡꯖꯨ ꯌꯣꯝꯗꯣꯏꯅꯦꯕ꯫ ꯄꯥꯝꯃꯨꯈ꯭ꯔꯦꯗ, ꯄꯥꯝꯃꯨꯈ꯭ꯔꯦꯗ꯫ ꯅꯈꯨꯠ ꯃꯣꯠꯅ ꯇꯣꯛꯅꯕ ꯊꯕꯛ ꯇꯧꯋꯦꯗ꯫ ꯃꯌꯥꯝ, thank you subscribe ꯇꯧꯕꯤꯕꯩ꯫ I love you all. ꯑꯩ ꯀꯅꯦꯛ ꯇꯧꯅꯤꯡꯉꯒꯅ ꯏꯟꯁꯇꯥꯒ꯭ꯔꯥꯝ, ꯑꯩ ꯏꯟꯁꯇꯥꯒ꯭ꯔꯥꯝ ꯑꯦꯀꯥꯎꯟ ꯂꯤꯡꯛꯇ ꯌꯥꯎꯕꯅꯦ, ꯑꯗꯨꯗ ꯑꯗꯨꯝ ꯀꯅꯦꯛ ꯇꯧꯕꯤꯔꯛꯑꯣ꯫ ꯑꯩꯁꯨ ꯑꯗꯨꯝ Hey, she said she give me like Shawty. I wanna fuck in a cuddle. She wanna blow me like bubbles. Ooh, jump in a puddle. Walk in a Gucci and bag it. Hermes, but on second. Whipping my Audi on perks and I crash it.